ꯃꯩ ꯂꯩꯕꯗ ꯊꯥ ꯈꯨꯗꯤꯡꯒꯤ ꯂꯨꯄꯥ ꯀ꯭ꯔꯣꯔ 30 ꯔꯣꯝ ꯗꯤꯐꯤꯁꯤꯠ ꯇꯥꯔꯤ꯫ ꯂꯣꯗ ꯁꯦꯗꯤꯡꯒꯤ ꯄ꯭ꯔꯣꯒ꯭ꯔꯥꯝ ꯂꯩꯇꯦ, ꯃꯩ ꯁꯨꯅ ꯐꯪꯗꯕꯗꯒꯤ ꯃꯨꯊꯠꯄꯅꯤ꯫ ꯃꯅꯤꯄꯨꯔꯗ ꯊꯥ ꯑꯃ ꯆꯨꯞꯅ ꯆꯂꯥꯏꯅꯕ ꯃꯄꯥꯟꯗꯒꯤ ꯃꯩ ꯂꯩꯕꯗ ꯊꯥ ꯑꯃꯗ ꯂꯨꯄꯥ ꯀ꯭ꯔꯣꯔ 63ꯗꯒꯤ 68 ꯐꯥꯎꯕ ꯆꯠꯂꯤ꯫ ꯂꯣꯏꯅꯅ ꯔꯦꯚꯤꯅ꯭ꯌꯨ ꯂꯨꯄꯥ ꯀ꯭ꯔꯣꯔ 37ꯇꯒꯤꯅ 39 ꯐꯥꯎꯕꯗꯃꯛ ꯈꯣꯝꯒꯠꯄ ꯉꯝꯃꯤ꯫ ꯃꯔꯝ ꯑꯁꯤꯅ ꯊꯥ ꯈꯨꯗꯤꯡꯒꯤ ꯃꯩ ꯂꯩꯕꯗ ꯂꯨꯄꯥ ꯀ꯭ꯔꯣꯔ 30 ꯔꯣꯝ ꯗꯤꯐꯤꯁꯤꯠ ꯇꯥꯔꯤ ꯍꯥꯏꯅ MSPDCL managing director M ꯔꯕꯤꯅ ꯐꯣꯡꯗꯣꯛꯈ꯭ꯔꯦ꯫ ꯋꯥꯐꯝꯁꯤꯡ ꯑꯁꯤ DIPRꯒꯤ ꯑꯣꯗꯤꯇꯣꯔꯤꯌꯝꯗ ꯄꯥꯡꯊꯣꯛꯈꯤꯕ ꯄꯥꯎꯃꯤꯁꯤꯡꯒ ꯎꯅꯕꯒꯤ ꯊꯧꯔꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯁ꯭ꯇꯦꯠ ꯑꯁꯤꯗ ꯑꯄꯨꯟꯕ ꯏꯂꯦꯛꯇ꯭ꯔꯤꯁꯤꯇꯤꯒꯤ ꯀꯟꯖꯨꯃꯔꯒꯤ ꯆꯥꯗ 95ꯗꯤ ꯄ꯭ꯔꯤꯄꯦꯗ ꯃꯤꯇꯔ ꯄꯥꯜꯂꯦ꯫ ꯍꯥꯟꯅ ꯄꯥꯜꯂꯝꯕ ꯄ꯭ꯔꯤꯄꯦꯗ ꯃꯤꯇꯔꯁꯤꯡ ꯑꯗꯨꯒꯤ ꯃꯍꯨꯠꯇ ꯁ꯭ꯃꯥꯔꯠ ꯃꯤꯇꯔ ꯑꯣꯟꯊꯣꯛꯄꯒꯤ ꯊꯕꯛ ꯌꯥꯝꯅ ꯀꯟꯅ ꯆꯠꯊꯔꯤ꯫ ꯄꯨꯟꯅ ꯁ꯭ꯃꯥꯔꯠ ꯃꯤꯇꯔ 1,54,000 ꯄꯥꯟꯒꯗꯕꯗ ꯍꯧꯖꯤꯛ ꯐꯥꯎꯕꯗ 70,000 ꯔꯣꯝ ꯄꯥꯟꯕ ꯂꯣꯏꯁꯤꯜꯂꯛꯂꯦ꯫ ꯑꯋꯥꯠꯄꯁꯤꯡ ꯑꯁꯤꯁꯨ ꯀꯨꯝꯖꯥ 2027ꯀꯤ ꯁꯦꯞꯇꯦꯝꯕꯔ ꯐꯥꯎꯕꯗ ꯂꯣꯏꯁꯤꯟꯒꯅꯤ꯫ ꯍꯧꯈꯤꯕ ꯊꯥ ꯈꯔ ꯑꯁꯤꯗ ꯁ꯭ꯇꯦꯠ ꯑꯁꯤꯗ ꯃꯩ ꯃꯨꯠꯄꯒꯤ ꯊꯧꯗꯣꯛ ꯈꯔ ꯊꯣꯛꯈ꯭ꯔꯤꯕ ꯑꯗꯨ ꯅꯣꯡꯃꯗ ꯗꯔꯀꯥꯔ ꯑꯣꯏꯕ ꯃꯩꯒꯤ ꯆꯥꯡ ꯑꯗꯨ ꯌꯧꯅ ꯐꯪꯗꯕꯗꯒꯤꯅꯤ꯫ ꯈꯨꯗꯝ ꯑꯣꯏꯅ, ꯀꯥꯂꯦꯟꯒꯤ ꯃꯇꯝꯗ ꯅꯣꯡꯃꯗ ꯃꯩ ꯃꯦꯒꯥꯋꯥꯠ 260 ꯔꯣꯝ ꯗꯔꯀꯥꯔ ꯑꯣꯏꯕꯗꯨ ꯁꯨꯞꯅꯒꯤ ꯃꯦꯒꯥꯋꯥꯠ 160 ꯔꯣꯝꯇꯃꯛ ꯐꯪꯕ ꯉꯝꯈꯤ꯫ ꯃꯁꯤꯅ ꯃꯔꯝ ꯑꯣꯏꯔꯒ ꯃꯩ ꯃꯨꯠꯄꯒꯤ ꯊꯧꯗꯣꯛ ꯈꯔ ꯂꯩꯈꯤꯕꯅꯤ꯫ ꯃꯁꯤꯗ ꯂꯥꯎꯊꯣꯛꯄ ꯅꯠꯇ꯭ꯔꯒ ꯂꯥꯎꯊꯣꯛꯇꯕ ꯂꯣꯗ ꯁꯦꯗꯤꯡꯒꯤ ꯐꯤꯕꯝ ꯑꯗꯨꯃꯛꯇꯤ ꯅꯠꯇꯦ꯫ ꯁ꯭ꯇꯦꯠ ꯑꯁꯤꯗ ꯃꯩꯒꯤ ꯐꯤꯕꯝ ꯐꯒꯠꯅꯅꯕ ꯋꯥꯠꯂꯤꯕ ꯃꯩ ꯃꯦꯒꯥꯋꯥꯠ 100 ꯊꯔꯃꯦꯜ ꯄꯥꯋꯔ ꯄ꯭ꯂꯥꯟꯠ ꯑꯃꯗꯒꯤ ꯂꯩꯅꯅꯕ ꯑꯃꯗꯤ ꯃꯦꯒꯥꯋꯥꯠ 50ꯅ ꯔꯤꯅ꯭ꯌꯨꯑꯦꯕꯜ ꯄꯥꯋꯔ ꯄ꯭ꯂꯥꯟꯠ ꯑꯃꯗꯒꯤ ꯂꯩꯅꯅꯕ ꯊꯧꯔꯥꯡ ꯇꯧꯔꯦ ꯍꯥꯏꯔꯤ꯫ ꯑꯃꯔꯣꯝꯗ, ꯃꯩꯒꯤ ꯔꯦꯚꯤꯅ꯭ꯌꯨꯒꯤ ꯂꯥꯛꯂꯤꯕ ꯁꯦꯟꯐꯝ ꯑꯁꯤꯒ ꯃꯩ ꯂꯩꯕꯗ ꯆꯪꯂꯤꯕ ꯁꯦꯟꯐꯝ ꯑꯁꯤꯒ ꯆꯥꯎꯅ ꯈꯦꯠꯅꯕ ꯂꯩꯔꯤꯕꯁꯤ ꯀꯗꯥꯏꯗ ꯃꯥꯡꯂꯤꯕꯅꯣ ꯍꯥꯏꯕꯗꯨ ꯊꯤꯒꯠꯄꯒꯤ ꯊꯕꯛ ꯀꯟꯅ ꯆꯠꯊꯔꯤ꯫ ꯂꯣꯏꯅꯅ ꯗꯤꯄꯥꯔꯠꯃꯦꯟꯠꯀꯤ ꯁ꯭ꯇꯥꯐꯁꯤꯡꯅꯁꯨ ꯑꯀꯟꯕ ꯃꯑꯣꯡꯗ ꯗ꯭ꯔꯥꯏꯚ ꯆꯠꯊꯗꯨꯅ ꯃꯩ ꯍꯨꯔꯥꯟꯕ, ꯃꯤꯇꯔ ꯂꯧꯊꯣꯛꯄꯅꯆꯤꯡꯕ ꯀꯌꯥ ꯑꯗꯨ ꯐꯥꯒꯠꯄꯒꯤ ꯊꯕꯛ ꯂꯦꯞꯄ ꯂꯩꯇꯅ ꯆꯠꯊꯔꯤ꯫ ꯒꯚꯔꯟꯃꯦꯟꯠꯀꯤ ꯗꯤꯄꯥꯔꯠꯃꯦꯟꯠꯁꯤꯡꯒꯤ ꯑꯣꯏꯅꯁꯨ ꯁ꯭ꯃꯥꯔꯠ ꯃꯤꯇꯔ ꯅꯧꯅ ꯄꯥꯜꯍꯟꯗꯨꯅ ꯆꯥꯡ ꯅꯥꯏꯅ ꯑꯃꯗꯤ ꯁꯣꯏꯗꯅ ꯃꯩꯒꯤ ꯕꯤꯜ ꯄꯤꯈꯠꯂꯛꯅꯕ ꯊꯧꯔꯥꯡ ꯀꯌꯥꯃꯔꯨꯝꯁꯨ ꯂꯧꯈꯠꯂꯤ꯫ ꯍꯧꯖꯤꯛ ꯐꯥꯎꯕꯗ ꯄꯕ꯭ꯂꯤꯛ ꯁꯦꯛꯇꯔꯗ ꯏꯂꯦꯛꯇ꯭ꯔꯤꯁꯤꯇꯤꯒꯤ ꯀꯟꯖꯨꯃꯔ 2,500 ꯔꯣꯝ ꯂꯩꯔꯤ꯫ ꯃꯁꯤꯗꯒꯤ ꯆꯍꯤ ꯑꯃꯗ ꯔꯦꯚꯤꯅ꯭ꯌꯨ ꯑꯣꯏꯅ ꯂꯨꯄꯥ ꯀ꯭ꯔꯣꯔ 6 ꯂꯣꯝ ꯂꯥꯛꯂꯤ ꯍꯥꯏꯔꯤ꯫ ꯅꯥꯀꯜ ꯑꯃꯔꯣꯝꯗ ꯅꯧꯅ ꯁ꯭ꯃꯥꯔꯠ ꯃꯤꯇꯔ ꯑꯁꯤ ꯄꯥꯟꯕꯗ ꯁꯦꯜ ꯍꯦꯟꯅ ꯆꯠꯂꯤ ꯍꯥꯏꯕꯅꯆꯤꯡꯕ ꯋꯥꯐꯝ ꯑꯃ ꯃꯤꯌꯥꯝ ꯃꯔꯛꯇ ꯁꯟꯗꯣꯔꯛꯂꯤꯕꯁꯤ ꯊꯥꯖꯕꯤꯒꯅꯨ꯫ ꯃꯁꯤꯒꯤ ꯃꯔꯝꯗ ꯆꯤꯡꯅꯕ ꯅꯠꯇ꯭ꯔꯒ ꯍꯦꯟꯅ ꯀꯨꯞꯊꯅ ꯈꯪꯕꯤꯅꯤꯡꯕ ꯂꯩꯔꯒꯁꯨ ꯗꯤꯄꯥꯔꯠꯃꯦꯟꯠꯇ ꯂꯥꯛꯇꯨꯅ ꯇꯥꯟꯅꯕ ꯌꯥꯒꯅꯤ꯫ ꯂꯣꯏꯅꯅ ꯃꯣꯕꯥꯏꯜ ꯑꯦꯞꯀꯤ ꯈꯨꯠꯊꯥꯡꯗꯁꯨ ꯃꯆꯥ ꯈꯥꯏꯅ ꯈꯪꯕ ꯌꯥꯔꯒꯅꯤ꯫ ꯃꯔꯝ ꯑꯁꯤꯅ ꯑꯅꯧꯕ ꯊꯧꯁꯤꯜ ꯑꯁꯤꯗ ꯃꯤꯌꯥꯝꯅ ꯃꯇꯦꯡ ꯄꯥꯡꯕꯤꯌꯨ ꯍꯥꯏꯈꯤ꯫